ꯂꯤꯡꯈꯠꯂꯤꯕ ꯁ꯭ꯀꯨꯜꯁꯤꯡ ꯑꯁꯤꯒꯤ ꯃꯊꯛꯇ ꯌꯨꯅꯤꯌꯟ ꯑꯁꯤꯅꯁꯨ ꯑꯀꯟꯕ ꯃꯤꯠꯌꯦꯡ ꯆꯪꯁꯤꯟꯖꯔꯒꯅꯤ꯫ ꯂꯩꯉꯥꯛꯇ ꯑꯩꯈꯣꯏꯅ ꯍꯥꯏꯖꯅꯤꯡꯕꯁꯤ, ꯁ꯭ꯀꯨꯜ ꯑꯃ ꯂꯤꯡꯈꯠꯄ ꯃꯇꯝꯗ ꯃꯥꯒꯤ ꯀ꯭ꯔꯥꯏꯇꯦꯔꯤꯌꯥ ꯁꯨꯅ ꯌꯥꯎꯔꯕ ꯚꯤꯖꯟ ꯑꯃꯗꯤ ꯃꯤꯁꯟꯒ ꯃꯌꯦꯛ ꯁꯦꯡꯕ ꯑꯗꯨꯒꯨꯝꯕ ꯂꯩꯔꯕ ꯃꯐꯝꯁꯤꯡꯁꯤꯗꯩꯁꯤꯗ ꯁ꯭ꯀꯨꯜ ꯂꯤꯡꯈꯠꯄꯒꯤ ꯑꯌꯥꯕ ꯄꯤꯕꯤꯌꯨ, ꯑꯃꯗꯤ ꯃꯔꯤ ꯂꯩꯅꯕ ꯀꯥꯎꯟꯁꯤꯜ ꯑꯃꯗꯤ ꯕꯣꯁꯦꯝꯅꯁꯨ ꯁ꯭ꯀꯨꯜ ꯑꯦꯐꯤꯂꯤꯌꯦꯁꯟ ꯄꯤꯕ ꯃꯇꯝꯗ ꯀ꯭ꯔꯥꯏꯇꯦꯔꯤꯌꯥ ꯁꯨꯔꯕ ꯑꯗꯨꯒꯨꯝꯕ ꯃꯐꯝꯗ ꯈꯛꯇꯗ ꯁ꯭ꯀꯨꯜ ꯂꯤꯡꯈꯠꯄ ꯌꯥꯕꯒꯤ ꯑꯌꯥꯕꯗꯨꯁꯨ ꯄꯤꯕꯤꯌꯨ꯫ ꯀꯔꯤꯒꯨꯝꯕ ꯚꯤꯖꯟꯒ ꯃꯤꯁꯟꯒ ꯃꯥꯟꯅꯗꯅ ꯂꯤꯡꯈꯠꯂꯛꯄ ꯁ꯭ꯀꯨꯜ ꯀꯌꯥ ꯑꯃ ꯏꯔꯝꯗꯝ ꯑꯁꯤꯗꯩꯁꯤꯗ ꯃꯁꯤꯡ ꯌꯥꯝꯅ ꯆꯣꯡꯈꯠꯂꯛꯑꯦ꯫ ꯍꯥꯏꯔꯤꯕ ꯃꯁꯤꯅ ꯃꯔꯝ ꯑꯣꯏꯔꯀꯥꯟꯗ ꯃꯍꯩꯔꯣꯏꯁꯤꯡꯕꯨ ꯑꯔꯥꯟꯕ ꯂꯝꯕꯤ ꯑꯃꯗ ꯄꯨꯁꯤꯟꯈꯤꯕꯒꯤ ꯑꯗꯨꯒꯨꯝꯕꯒꯤ ꯈꯨꯗꯣꯡꯆꯥꯕꯗꯨ ꯄꯤꯕꯅꯤ ꯍꯥꯏꯗꯅ ꯌꯨꯅꯤꯌꯟ ꯑꯁꯤꯅ ꯂꯧꯖꯩ꯫ ꯑꯗꯨꯅ ꯂꯥꯛꯀꯗꯧꯔꯤꯕ ꯁꯦꯁꯟ, ꯑꯦꯀꯥꯗꯃꯤꯛ ꯁꯦꯁꯟ 2026ꯇꯒꯤꯗꯤ ꯅꯤꯌꯣꯝ ꯆꯨꯝꯅ ꯑꯃꯗꯤ ꯁꯨꯔꯕ, ꯀ꯭ꯔꯥꯏꯇꯦꯔꯤꯌꯥ ꯁꯨꯔꯕ ꯁ꯭ꯀꯨꯜ ꯈꯛꯇꯪ ꯑꯩꯈꯣꯏ ꯀꯥꯎꯟꯁꯤꯜ ꯑꯃꯗꯤ ꯕꯣꯁꯦꯝꯅꯁꯨ ꯑꯦꯐꯤꯂꯤꯌꯦꯁꯟ ꯇꯧꯕꯒꯤ ꯑꯌꯥꯕ ꯄꯤꯕꯤꯌꯨ꯫ ꯂꯩꯉꯥꯛꯅꯁꯨ ꯍꯥꯏꯔꯤꯕ ꯅꯣ ꯑꯣꯕꯖꯦꯛꯁꯟ ꯁꯥꯔꯇꯤꯐꯤꯀꯦꯠ ꯄꯤꯕ ꯃꯇꯝꯗꯁꯨ ꯚꯤꯖꯟ ꯑꯃꯗꯤ ꯃꯤꯁꯟꯒ ꯆꯥꯟꯅꯔꯕ꯭ꯔꯥ ꯍꯥꯏꯕꯗꯨ ꯌꯦꯡꯕꯤꯔꯒ ꯅꯣ ꯑꯣꯕꯖꯦꯛꯁꯟ ꯁꯥꯔꯇꯤꯐꯤꯀꯦꯠꯁꯨ ꯄꯤꯍꯟꯖꯅꯤꯡꯉꯤ꯫ 2025ꯇ ꯌꯨꯅꯤꯌꯟ ꯑꯁꯤꯅ ꯂꯩꯉꯥꯛꯇ ꯊꯝꯖꯈꯤꯕ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯍꯣꯁꯇꯦꯜ ꯐꯦꯁꯤꯂꯤꯇꯤꯁꯤꯡꯁꯤ ꯑꯩꯈꯣꯏ ꯐ꯭ꯔꯤꯗ ꯇꯧꯕꯤꯌꯨ ꯍꯥꯏꯗꯅ ꯑꯩꯈꯣꯏꯅ ꯃꯃꯥꯡꯒꯤ PR ꯂꯩꯉꯥꯛꯇ ꯑꯩꯈꯣꯏꯅ ꯊꯝꯖꯈꯤꯕ ꯋꯥꯐꯝ ꯑꯃꯁꯨ ꯂꯩꯖꯈ꯭ꯔꯦ꯫ ꯍꯧꯖꯤꯛ ꯍꯧꯖꯤꯛ ꯈꯨꯟꯅꯥꯏꯁꯤꯗꯩꯁꯤꯗ ꯊꯣꯛꯏꯕ ꯇꯪꯗꯨ ꯂꯩꯇꯥꯗꯕ ꯃꯌꯥꯝ ꯑꯁꯤ ꯊꯦꯡꯅꯅꯕ ꯍꯣꯠꯅꯕ ꯃꯇꯝꯗ ꯃꯍꯩꯔꯣꯏꯁꯤꯡꯅ ꯃꯍꯩꯔꯣꯏ ꯑꯣꯏꯕꯒꯤ ꯂꯤꯛꯂꯝ ꯑꯗꯨ ꯆꯠꯃꯤꯟꯅꯁꯤ꯫ ꯑꯗꯨꯒ ꯄꯦꯔꯦꯟꯁꯁꯤꯡꯅꯁꯨ, ꯄꯦꯔꯦꯟꯁꯁꯤꯡꯅ ꯉꯁꯥꯏ ꯄꯦꯔꯦꯟꯁ ꯑꯣꯏꯕꯒꯤ ꯑꯗꯨꯒꯨꯝꯕ ꯂꯤꯛꯂꯝ ꯑꯗꯨꯁꯨ ꯆꯠꯃꯤꯟꯅꯔꯀꯥꯟꯗ ꯍꯦꯟꯅ ꯐꯕ ꯑꯗꯨꯒꯨꯝꯕ ꯈꯨꯟꯅꯥꯏ ꯑꯃ ꯁꯦꯝꯒꯠꯂꯛꯅꯕ ꯍꯣꯠꯅꯕꯗ ꯑꯆꯧꯕ ꯊꯧꯗꯥꯡ ꯑꯗꯨ ꯂꯧꯃꯤꯟꯅꯁꯤ ꯍꯥꯏꯕꯁꯤꯃ ꯍꯥꯏꯖꯒꯦ꯫ ꯂꯣꯏꯅꯅ ꯍꯧꯖꯤꯛꯁꯤꯡ ꯑꯁꯤꯅ ꯍꯦꯟꯅ ꯀꯥ ꯍꯦꯟꯅ ꯁꯣꯊꯔꯛꯄ ꯑꯃꯗꯤ ꯍꯥꯌꯔ ꯑꯦꯖꯨꯀꯦꯁꯟ ꯁ꯭ꯇꯗꯤꯁꯇ ꯑꯩꯈꯣꯏꯒꯤ ꯏꯔꯝꯗꯝ ꯑꯁꯤꯅ ꯁꯣꯟꯊꯔꯛꯄꯒꯤ ꯃꯃꯤ ꯑꯃ ꯇꯥꯔꯤꯕꯁꯦ, ꯃꯁꯤ ꯑꯅꯧꯕ ꯂꯩꯉꯥꯛ ꯑꯁꯤꯅ ꯍꯥꯌꯔ ꯁ꯭ꯇꯗꯤꯁꯄꯨ, ꯍꯥꯌꯔ ꯑꯦꯖꯨꯀꯦꯁꯟꯕꯨ ꯍꯦꯟꯅ ꯐꯕ ꯑꯗꯨꯒꯨꯝꯕ ꯑꯣꯏꯅꯅꯕꯒꯤꯗꯃꯛꯇ ꯑꯀꯟꯕ ꯃꯤꯠꯌꯦꯡ ꯑꯃ ꯆꯪꯍꯟꯖꯅꯤꯡꯉꯤ꯫ ꯍꯧꯖꯤꯛ ꯍꯧꯖꯤꯛ